ꯀꯌꯥꯃꯠ ꯃꯤꯀꯨꯞ ꯑꯗꯨꯗ ꯁꯦꯒꯥꯏꯈ꯭ꯔꯗꯕ ꯃꯇꯝꯒꯤ ꯐꯤꯒꯣꯜ, ꯐꯣꯡꯗꯣꯔꯛꯂꯗꯕ ꯄꯨꯛꯅꯤꯡꯒꯤ ꯑꯔꯣꯟꯕꯁꯤꯡ, ꯉꯥꯟꯊꯣꯏꯔꯗꯕ ꯑꯆꯨꯝꯕꯒꯤ ꯊꯥꯎꯃꯩꯇꯅ ꯀꯔꯤ ꯄꯥꯎꯖꯦꯜꯅꯣ ꯇꯝꯂꯤꯕ ꯀꯌꯥꯃꯠꯅ? ꯀꯔꯝꯕ ꯑꯔꯣꯟꯕꯅꯣ ꯇꯥꯛꯂꯤꯕ? ꯄꯨꯟꯁꯤꯒꯤ ꯃꯤꯠꯀꯨꯞ ꯈꯨꯗꯤꯡꯕꯨ ꯌꯥꯀꯥꯏꯕꯤꯔꯤꯕ ꯀꯔꯤꯒꯤꯅꯣ ꯀꯌꯥꯃꯠꯅ? ꯑꯗꯨꯉꯩ ꯃꯄꯨꯅ ꯇꯥꯏꯕꯪꯄꯥꯟꯕꯨ ꯅꯤꯡꯊꯤꯖꯅ ꯁꯦꯝꯕꯤꯈꯤꯕ ꯃꯇꯝꯗꯨꯗ ꯎꯐꯨꯜ ꯃꯔꯤꯛ ꯈꯨꯗꯤꯡꯗ ꯊꯝꯕꯤꯈꯤ ꯑꯔꯣꯟꯕ ꯄꯥꯟꯗꯝꯁꯤꯡ, ꯄꯤꯕꯤꯈꯤ ꯃꯤꯑꯣꯏꯕꯗ ꯃꯄꯨꯅ ꯒ꯭ꯌꯥꯟ ꯂꯧꯁꯤꯡ ꯋꯥꯈꯜ ꯑꯀꯟꯕ ꯆꯥꯡꯌꯦꯡꯒꯤꯗꯃꯛꯇ ꯈꯟꯖꯔꯛꯅꯕ ꯑꯆꯨꯝꯕ ꯂꯝꯕꯤ꯫ ꯇꯥꯏꯕꯪꯒꯤ ꯄꯨꯟꯁꯤ ꯉꯥꯏꯍꯥꯛꯀꯤꯅꯤ, ꯚꯥꯔꯥꯒꯤ ꯌꯨꯝ ꯑꯃꯈꯛꯅꯤ꯫ ꯍꯣꯜꯂꯤꯕ ꯅꯤꯡꯁꯥ ꯈꯨꯗꯤꯡꯗ ꯑꯔꯣꯟꯕ ꯋꯥꯍꯪ ꯑꯃꯃꯝ ꯐꯪꯖꯔꯕ꯭ꯔꯥ ꯃꯤꯑꯣꯏꯕ ꯑꯩꯈꯣꯏꯅ? ꯄꯤꯔꯛꯈꯤꯕ ꯄꯥꯟꯗꯝ ꯑꯩꯈꯣꯏꯒꯤ ꯍꯥꯞꯆꯤꯜꯂꯕ꯭ꯔꯥ ꯅꯪꯒꯤ ꯊꯃꯣꯏꯗ? ꯂꯥꯠꯐꯝ ꯊꯣꯛꯄ ꯃꯄꯨꯕꯨ ꯀꯌꯥꯃꯠꯀꯤ ꯋꯥꯍꯟꯊꯣꯛ ꯈꯪꯂꯕ꯭ꯔꯥ? ꯁꯦꯔ ꯐꯂꯥꯅꯤ ꯑꯆꯨꯝꯕ ꯕꯤꯆꯥꯔꯒꯤ ꯊꯕꯛ ꯈꯨꯗꯤꯡ ꯑꯣꯟꯅꯕ, ꯋꯥꯈꯜ ꯈꯨꯗꯤꯡ ꯐꯣꯡꯗꯣꯛꯅꯕ, ꯑꯃꯝꯕꯅ ꯀꯨꯞꯁꯤꯜꯂꯤꯕ ꯈꯨꯗꯤꯡ ꯃꯌꯦꯛ ꯁꯦꯡꯅ ꯍꯥꯡꯗꯣꯛꯅꯕ, ꯑꯆꯨꯝꯕꯒꯤ ꯈꯣꯟꯖꯦꯜ ꯈꯨꯗꯤꯡ ꯃꯅꯤꯡ ꯇꯝꯅ ꯐꯣꯡꯗꯣꯛꯍꯟꯅꯕ꯫ ꯀꯌꯥꯃꯠ ꯃꯥꯅ ꯂꯥꯛꯇ꯭ꯔꯕꯗꯤ ꯀꯗꯥꯏꯗꯒꯤ ꯐꯪꯒꯅꯤ ꯕꯤꯆꯥꯔ? ꯑꯣꯠꯄꯤꯈ꯭ꯔꯕ ꯊꯋꯥꯏꯁꯤꯡꯒꯤ ꯍꯛ ꯀꯔꯝꯅ ꯂꯧꯔꯨꯅꯤ ꯃꯤꯑꯣꯠꯄꯁꯤꯡꯗꯒꯤ? ꯑꯆꯨꯝꯕꯒꯤꯗꯃꯛ ꯍꯤꯡꯖꯔꯤꯕ, ꯋꯥꯅ ꯇꯨꯃꯤꯟꯅ ꯁꯤꯖꯈ꯭ꯔꯕ, ꯆꯦꯟꯊꯈꯤꯕ ꯏꯈꯦꯡꯒꯤ ꯍꯤꯁꯥꯕ ꯇꯝꯊꯤꯅ ꯂꯧꯒꯗꯧꯔꯤꯕꯅꯤ ꯀꯌꯥꯃꯠꯇ꯫ ꯀꯌꯥꯃꯠꯀꯤ ꯃꯤꯠꯀꯨꯞ ꯇꯥꯟꯐꯝꯗꯨꯗ ꯃꯥꯟꯅꯕ ꯍꯤꯁꯥꯕ ꯇꯧꯔꯗꯕꯅꯤ꯫ ꯊꯃꯣꯏꯒꯤ ꯐꯤꯕꯝ ꯈꯨꯗꯤꯡ ꯎꯠꯂꯗꯕꯅꯤ ꯏꯐꯣꯡ ꯐꯣꯡꯅ꯫ ꯑꯣꯠ ꯅꯩꯕꯒꯤ ꯐꯤꯒꯣꯜ ꯏꯟꯗꯨꯅ ꯃꯈꯦ ꯂꯥꯡꯅ ꯅꯣꯛꯂꯝꯕꯁꯤꯡ ꯑꯆꯨꯝꯕꯒꯤ ꯁꯦꯔ ꯐꯂꯥ ꯃꯥꯡꯗ ꯊꯛ ꯊꯛ ꯅꯤꯛꯂꯨꯔꯅꯤ ꯀꯌꯥꯃꯠꯇ꯫ ꯄꯨꯟꯁꯤ ꯊꯣꯡ ꯑꯃꯅꯤ, ꯃꯥꯒꯤ ꯊꯣꯡꯖꯤꯟꯅ ꯁꯤꯕꯅꯤ꯫ ꯑꯅꯤꯁꯤꯅ ꯄꯨꯜꯂꯒ ꯁꯦꯝꯂꯤꯕꯅꯤ ꯄꯨꯟꯁꯤꯒꯤ ꯑꯔꯣꯟꯕ ꯄꯥꯟꯗꯝ꯫ ꯅꯤꯡꯁꯥ ꯈꯨꯗꯤꯡ ꯇꯟꯖꯥꯅꯤ, ꯃꯤꯠꯀꯨꯞ ꯈꯨꯗꯤꯡ ꯆꯥꯡꯌꯦꯡꯅꯤ, ꯈꯣꯡꯊꯥꯡ ꯈꯨꯗꯤꯡꯗ ꯂꯣꯠꯂꯤꯕꯅꯤ ꯑꯐꯕ ꯐꯠꯇꯕꯒꯤ ꯈꯨꯗꯝ꯫ ꯀꯌꯥꯃꯠ ꯃꯤꯡꯁꯦꯜ ꯑꯃꯅꯤ, ꯄꯨꯝꯅꯃꯛꯀꯤ ꯁꯛꯂꯣꯟ ꯎꯍꯜꯂꯗꯕ, ꯊꯕꯛ ꯈꯨꯗꯤꯡꯃꯛꯀꯤ ꯂꯥꯌꯦꯛ, ꯊꯃꯣꯏ ꯈꯨꯗꯤꯡꯃꯛꯀꯤ ꯃꯄꯨ꯫ ꯅꯤꯡꯉꯥꯏꯗꯅ ꯀꯥꯎꯊꯣꯛꯂꯝꯕꯁꯤꯡ ꯇꯥꯏꯕꯪꯗ ꯃꯄꯨꯒꯤ ꯑꯀꯟꯕ ꯌꯥꯊꯪꯁꯤꯡ ꯐꯪꯂꯨꯔꯅꯤ ꯅꯤꯡꯉꯝꯗꯕꯒꯤ ꯆꯩꯔꯥꯛ꯫ ꯍꯟꯗꯨꯅ ꯀꯔꯤꯁꯨ ꯂꯥꯛꯂꯔꯣꯏ꯫ ꯂꯩꯃꯥꯏꯅ